ꯏꯃꯦꯖ ꯄꯥꯎꯗꯝ ꯃꯤꯠꯌꯦꯡ ꯇꯥꯕꯤꯔꯤꯕꯁꯤꯡꯕꯨ ꯁꯨꯔꯕꯂꯥꯅ ꯈꯨꯔꯨꯝꯖꯔꯤ꯫ ꯉꯁꯤꯒꯤ ꯃꯔꯨꯑꯣꯏꯕ ꯄꯥꯎ ꯄꯤꯖꯔꯤ꯫ ꯁ꯭ꯇꯦꯠ ꯑꯁꯤꯗ ꯍꯧꯈꯤꯕ ꯄꯨꯡ 24ꯗ ꯃꯤꯑꯣꯏ 337 ꯀꯣꯚꯤꯗ-19 ꯄꯣꯖꯤꯇꯤꯚ ꯑꯣꯏꯕ ꯊꯦꯡꯅꯈ꯭ꯔꯦ, ꯃꯤꯑꯣꯏ ꯃꯉꯥꯅ ꯁꯤꯈ꯭ꯔꯦ꯫ ꯒ꯭ꯔꯣ, ꯅꯧꯔꯤꯁ, ꯁꯁꯇꯦꯟ ꯇꯨꯒꯦꯗꯔ ꯍꯥꯏꯕ ꯊꯤꯝꯗ ꯋꯥꯔꯜꯗ ꯐꯨꯗ ꯗꯦ ꯄꯥꯡꯊꯣꯛꯈ꯭ꯔꯦ꯫ ꯂꯣꯏꯅꯅ ꯂꯨꯄꯥ 75ꯒꯤ ꯀꯣꯏꯟ ꯄ꯭ꯔꯥꯏꯝ ꯃꯤꯅꯤꯁꯇꯔ ꯃꯣꯗꯤꯅ ꯉꯁꯤ ꯔꯤꯂꯤꯖ ꯇꯧꯈ꯭ꯔꯦ꯫ ꯄꯥꯎ ꯃꯆꯥ ꯈꯥꯏꯅ ꯄꯤꯖꯔꯤ꯫ ꯃꯅꯤꯄꯨꯔꯗ ꯀꯣꯚꯤꯗ-19 ꯅꯥꯕ ꯑꯃꯗꯤ ꯁꯤꯕ ꯃꯤꯒꯤ ꯃꯁꯤꯡ ꯅꯣꯡꯃ ꯅꯣꯡꯃꯒꯤ ꯌꯥꯝꯕ ꯑꯁꯨꯝ ꯑꯁꯨꯝ ꯍꯦꯟꯒꯠꯂꯛꯂꯤ꯫ ꯍꯧꯈꯤꯕ ꯄꯨꯡ 24 ꯑꯁꯤꯗ ꯁ꯭ꯇꯦꯠꯁꯤꯗ ꯑꯄꯨꯟꯕ ꯃꯤꯑꯣꯏ 337 ꯅꯧꯅ ꯄꯣꯖꯤꯇꯤꯚ ꯑꯣꯏꯕ ꯊꯦꯡꯅꯔꯦ, ꯃꯤꯑꯣꯏ ꯃꯉꯥꯅ ꯁꯤꯈ꯭ꯔꯦ, ꯑꯗꯨꯒ ꯃꯤꯑꯣꯏ 164ꯅ ꯗꯤꯁꯆꯥꯔꯖ ꯇꯧꯈ꯭ꯔꯦ꯫ ꯅꯧꯅ ꯄꯣꯖꯤꯇꯤꯚ ꯑꯣꯏꯔꯕꯁꯤꯡ ꯑꯁꯤꯒꯤ ꯃꯅꯨꯡꯗ ꯃꯤꯑꯣꯏ 304ꯅ ꯖꯦꯅꯔꯦꯜ ꯄꯣꯄꯨꯂꯦꯁꯟꯗꯒꯤꯅꯤ, 33ꯅ ꯁꯦꯟꯇ꯭ꯔꯦꯜ ꯑꯥꯔꯝ ꯄꯨꯂꯤꯁ ꯐꯣꯔꯁ, CAPFꯀꯤ ꯄꯔꯁꯅꯦꯜꯁꯤꯡꯅꯤ꯫ ꯃꯈꯣꯏ ꯔꯤꯝꯁꯇ 16, ꯖꯦꯅꯤꯝꯁꯇ 136, ꯏꯝꯐꯥꯜ ꯋꯦꯁꯇ 35, ꯁ꯭ꯋꯤꯁ, ꯅꯣꯅꯦ, ꯃꯥꯗꯔꯁ ꯀꯦꯌꯔꯗ ꯑꯃꯃꯝ, ꯆꯥꯟꯗꯦꯜꯗ 19, ꯁꯤꯖꯥ ꯍꯣꯁꯄꯤꯇꯥꯜꯗ 14, ꯕꯕꯤꯅꯥ ꯗꯥꯏꯒꯅꯣꯁꯇꯤꯛꯇ 10, ꯔꯥꯖ ꯃꯦꯗꯤꯁꯤꯇꯤꯗ ꯇꯔꯦꯠ, CMC Tengnoupal advance ꯍꯣꯁꯄꯤꯇꯥꯜꯗ ꯑꯅꯤ ꯑꯅꯤ, ꯖꯤꯕꯟ ꯍꯣꯁꯄꯤꯇꯥꯜ ꯀꯥꯡꯄꯣꯛꯄꯤ, ꯁꯦꯅꯥꯄꯇꯤꯗ ꯑꯍꯨꯝ ꯑꯍꯨꯝ, ꯃꯥꯏꯄꯥꯛꯄꯤꯗ ꯇꯔꯨꯛ, ꯆꯨꯔꯆꯥꯟꯄꯨꯔꯗ ꯅꯤꯄꯥꯟ, ꯏꯝꯐꯥꯜ ꯏꯁ, ꯕꯤꯁꯅꯨꯄꯨꯔꯗ ꯃꯉꯥ ꯃꯉꯥ, ꯀꯛꯆꯤꯡꯗ 31, ꯎꯈ꯭ꯔꯨꯜꯗ ꯅꯤꯄꯥꯟ ꯑꯃꯗꯤ ꯇꯃꯦꯡꯂꯣꯡꯗ 19 ꯊꯦꯡꯅꯈꯤ꯫ ꯃꯈꯣꯏ ꯄꯨꯝꯅꯃꯛ ꯀꯣꯚꯤꯗ ꯀꯦꯌꯔ ꯐꯦꯁꯤꯂꯤꯇꯤ ꯐꯪꯍꯟꯕꯒ ꯂꯣꯏꯅꯅ ꯃꯦꯗꯤꯀꯦꯜ ꯄ꯭ꯔꯤꯀꯣꯁꯅꯔꯤ ꯃꯦꯖꯔꯁꯤꯡ ꯂꯧꯈꯠꯂꯦ꯫ ꯂꯩꯈꯤꯗ꯭ꯔꯕ ꯃꯤꯑꯣꯏ ꯃꯉꯥ ꯑꯗꯨꯒꯤ ꯃꯅꯨꯡꯗ ꯑꯍꯨꯝꯅ ꯅꯨꯄꯤꯅꯤ, ꯑꯅꯤꯅ ꯅꯨꯄꯥꯅꯤ꯫ ꯅꯨꯄꯤ ꯑꯍꯨꯝ ꯑꯗꯨ ꯏꯝꯐꯥꯜ ꯏꯁꯇꯒꯤ ꯆꯍꯤ 74 ꯑꯃꯗꯤ 70 ꯁꯨꯔꯕꯤ ꯑꯃꯁꯨꯡ ꯊꯧꯕꯥꯜꯗꯒꯤ ꯆꯍꯤ 65 ꯁꯨꯔꯕꯤꯅꯤ꯫ ꯅꯨꯄꯥ ꯑꯅꯤꯗꯨꯅ ꯇꯃꯦꯡꯂꯣꯡꯗꯒꯤ ꯆꯍꯤ 54 ꯑꯃꯗꯤ ꯏꯝꯐꯥꯜ ꯏꯁꯇꯒꯤ ꯆꯍꯤ 56 ꯁꯨꯔꯕ ꯃꯤꯑꯣꯏꯅꯤ꯫ ꯗꯤꯁꯆꯥꯔꯖ ꯇꯧꯈ꯭ꯔꯕꯁꯤꯡ ꯑꯗꯨꯅ CAPFꯇꯒꯤ 35, ꯍꯣꯝ ꯑꯥꯏꯁꯣꯂꯦꯁꯟꯗꯒꯤ 26, ꯔꯤꯝꯁꯇꯒꯤ ꯑꯍꯨꯝ, ꯖꯦꯅꯤꯝꯁꯇꯒꯤ ꯇꯔꯦꯠ, ꯂꯝꯕꯣꯏ ꯈꯣꯡꯅꯥꯡꯈꯣꯡꯗꯒꯤ 26, ꯅꯣꯅꯦꯗꯒꯤ ꯑꯍꯨꯝ, RD ꯋꯤꯡꯗꯒꯤ ꯃꯔꯤ, ꯌꯨꯅꯥꯀꯣꯗꯒꯤ 19, ꯁꯗꯚꯥꯕꯅꯥꯗꯒꯤ 15, ꯂꯥꯟꯕꯥꯗꯒꯤ ꯅꯤꯄꯥꯟ, ꯖꯤꯔꯤꯕꯥꯝꯗꯒꯤ ꯑꯃ, ꯊꯧꯕꯥꯜꯗꯒꯤ ꯃꯉꯥ, ꯃꯣꯔꯦꯗꯒꯤ ꯑꯅꯤ, TK ꯎꯈ꯭ꯔꯨꯜꯗꯒꯤ ꯑꯍꯨꯝ ꯑꯃꯗꯤ ꯀꯛꯆꯤꯡꯗꯒꯤ ꯇꯔꯦꯠꯅꯤ꯫ ꯍꯧꯖꯤꯛ ꯍꯧꯖꯤꯛ ꯁ꯭ꯇꯦꯠ ꯑꯁꯤꯗ ꯀꯣꯚꯤꯗ-19 ꯀꯟꯐꯥꯔꯝ ꯀꯦꯁ ꯃꯁꯤꯡ 14,715 ꯁꯨꯔꯦ꯫ ꯁꯤꯈꯤꯕꯒꯤ ꯃꯁꯤꯡꯅ 109 ꯑꯃꯗꯤ ꯔꯤꯀꯣꯚꯔ ꯇꯧꯈ꯭ꯔꯕꯅ 11,245 ꯑꯃꯁꯨꯡ ꯑꯦꯛꯇꯤꯚ ꯀꯦꯁꯇ ꯃꯤꯑꯣꯏ 3,361 ꯂꯩꯗꯨꯅ ꯁ꯭ꯇꯦꯠ ꯑꯁꯤꯒꯤ ꯂꯥꯏꯅꯥꯁꯤꯗꯒꯤ ꯐꯒꯠꯂꯛꯄꯒꯤ ꯆꯥꯡ ꯆꯥꯗ 76.41 ꯂꯩꯔꯤ꯫ ꯀꯛꯆꯤꯡ ꯗꯤꯁꯇ꯭ꯔꯤꯛꯇ ꯉꯁꯤꯁꯨ ꯖꯦꯅꯔꯦꯜ ꯄꯣꯄꯨꯂꯦꯁꯟꯗꯒꯤ ꯃꯤꯑꯣꯏ 12, ꯄꯨꯂꯤꯁ ꯄꯔꯁꯅꯦꯜ ꯑꯅꯤ, ꯄꯨꯟꯅ ꯃꯤꯑꯣꯏ 14 ꯅꯧꯅ ꯀꯣꯚꯤꯗ-19 ꯄꯣꯖꯤꯇꯤꯚ ꯑꯣꯏꯕ ꯊꯦꯡꯅꯔꯦ꯫ ꯗꯤꯁꯇ꯭ꯔꯤꯛ ꯑꯁꯤꯒꯤ ꯑꯄꯨꯟꯕ ꯀꯣꯚꯤꯗ-19 ꯀꯟꯐꯥꯔꯝ ꯀꯦꯁ 454 ꯁꯨꯔꯦ꯫ ꯁꯤꯈꯤꯕ ꯃꯤꯒꯤ ꯃꯁꯤꯡꯅ ꯑꯅꯤꯅꯤ꯫ ꯑꯗꯨꯒ ꯀꯟꯇꯦꯟꯃꯦꯟꯠ ꯖꯣꯟ ꯑꯣꯏꯅ ꯃꯐꯝ ꯅꯤꯄꯥꯟ ꯂꯩꯔꯤ ꯍꯥꯏꯅ ꯉꯁꯤ ꯅꯨꯡꯊꯤꯜ ꯄꯨꯡ 2 ꯐꯥꯎꯕꯗ ꯂꯩꯈꯤꯕ ꯀꯛꯆꯤꯡ ꯗꯤꯁꯇ꯭ꯔꯤꯛ ꯀꯣꯚꯤꯗ-19 ꯑꯞꯗꯦꯠ ꯔꯤꯄꯣꯔꯠꯇ ꯄꯜꯂꯤ꯫ ꯔꯤꯄꯣꯔꯠ ꯑꯁꯤꯅ ꯃꯈꯥ ꯇꯥꯔꯤꯕꯗꯤ, ꯗꯤꯁꯇ꯭ꯔꯤꯛ ꯑꯁꯤꯗ ꯍꯥꯡꯂꯤꯕ ꯀꯣꯚꯤꯗ ꯀꯦꯌꯔ ꯁꯦꯟꯇꯔꯗ ꯍꯧꯖꯤꯛ ꯍꯧꯖꯤꯛ ꯃꯤꯑꯣꯏ 47 ꯊꯝꯗꯨꯅ ꯂꯥꯌꯦꯡꯂꯤ꯫ ꯃꯤꯑꯣꯏ ꯇꯔꯦꯠ ꯑꯃꯅ ꯉꯁꯤ ꯗꯤꯁꯆꯥꯔꯖ ꯇꯧꯈ꯭ꯔꯦ ꯍꯥꯏꯔꯤ꯫ ꯉꯁꯤ ꯑꯌꯨꯛ ꯖꯤꯔꯤꯕꯥꯝꯗ ꯗꯤꯁꯇ꯭ꯔꯤꯛ ꯄꯨꯂꯤꯁ ꯖꯤꯔꯤꯕꯥꯝ ꯑꯃꯁꯨꯡ ꯖꯤꯔꯤꯕꯥꯝ ꯃ꯭ꯌꯨꯅꯤꯁꯤꯄꯥꯜ ꯀꯥꯎꯟꯁꯤꯜ ꯑꯅꯤꯅ ꯄꯨꯟꯅ ꯈꯨꯠꯁꯝꯅꯗꯨꯅ ꯁ꯭ꯋꯥꯆ ꯁꯔꯚꯦꯛꯁꯟ ꯂꯤꯒ 2021ꯒ ꯃꯔꯤ ꯂꯩꯅꯅ ꯖꯤꯔꯤ ꯃꯥꯔꯀꯦꯠꯇ ꯄ꯭ꯔꯃꯣꯁꯟ ꯀꯝ ꯑꯦꯋꯥꯔꯅꯦꯁ ꯊꯧꯔꯝ ꯄꯥꯡꯊꯣꯛꯇꯨꯅ ꯀꯩꯊꯦꯜ ꯐꯝꯕꯤꯁꯤꯡꯗ ꯃꯥꯁꯛ ꯌꯦꯟꯊꯣꯛꯈ꯭ꯔꯦ꯫ ꯉꯁꯤ ꯊꯧꯔꯝꯒꯤ ꯃꯇꯥꯡꯗ ꯖꯤꯔꯤꯕꯥꯝ ꯃ꯭ꯌꯨꯅꯤꯁꯤꯄꯥꯜ ꯀꯥꯎꯟꯁꯤꯜꯒꯤ ꯆꯦꯌꯔꯄꯔꯁꯟ S ꯁꯥꯟꯇꯤ, ꯖꯤꯔꯤꯕꯥꯝ ꯗꯤꯁꯇ꯭ꯔꯤꯛ ꯄꯨꯂꯤꯁꯀꯤ SP Moirangthem ꯃꯨꯕꯤ, MPS ꯑꯃꯁꯨꯡ ꯖꯤꯔꯤꯕꯥꯝ ꯃ꯭ꯌꯨꯅꯤꯁꯤꯄꯥꯜ ꯀꯥꯎꯟꯁꯤꯜꯒꯤ ꯑꯦꯛꯖꯤꯀ꯭ꯌꯨꯇꯤꯚ ꯑꯣꯐꯤꯁꯥꯔ M ꯁꯨꯔꯖꯤꯠꯁꯨ ꯁꯔꯨꯛ ꯌꯥꯈꯤ꯫ ꯂꯣꯏꯅꯅ ꯃꯥꯏꯛꯇ ꯄꯕ꯭ꯂꯤꯁꯤꯇꯤ ꯑꯣꯏꯅ ꯀꯣꯚꯤꯗ-19ꯒꯤ ꯆꯦꯛꯁꯤꯟ ꯊꯧꯔꯥꯡ ꯃꯤꯄꯨꯝ ꯈꯨꯗꯤꯡꯃꯛꯅ ꯈꯪꯅꯕꯁꯨ ꯂꯥꯎꯗꯨꯅ ꯀꯩꯊꯦꯜꯒꯤ ꯑꯀꯣꯏꯕꯗ ꯀꯣꯏꯅ ꯆꯠꯈꯤ꯫ ꯃꯥꯂꯦꯝ ꯁꯤꯟꯕ ꯊꯨꯡꯅ ꯀꯣꯚꯤꯗ-19 ꯂꯥꯏꯆꯠ ꯑꯁꯤ ꯂꯦꯞꯄ ꯂꯩꯇꯅ ꯄꯥꯛ ꯁꯟꯅ ꯁꯟꯗꯣꯔꯛꯄꯗꯒꯤ ꯀꯛꯆꯤꯡ ꯗꯤꯁꯇ꯭ꯔꯤꯛ ꯃꯅꯨꯡ ꯑꯁꯤꯗꯁꯨ ꯃꯤꯑꯣꯏ 400 ꯍꯦꯟꯅ ꯂꯥꯏꯅꯥ ꯂꯥꯏꯆꯠ ꯑꯁꯤ ꯅꯥꯈꯤꯕꯒ ꯂꯣꯏꯅꯅ ꯀꯛꯆꯤꯡ ꯈꯛꯇꯗ ꯃꯤꯑꯣꯏ 60 ꯍꯦꯟꯅ ꯅꯥꯔꯦ ꯍꯥꯏꯅ ꯀꯛꯆꯤꯡ ꯈꯨꯟꯅꯥꯏ ꯆꯥꯎꯈꯠꯍꯟꯕ ꯂꯨꯞ, KKCLꯒꯤ ꯖꯦꯅꯔꯦꯜ ꯁꯦꯀ꯭ꯔꯦꯇꯔꯤꯒꯤ ꯆꯦꯔꯣꯜ ꯑꯃꯅ ꯐꯣꯡꯗꯣꯔꯛꯂꯤ꯫ ꯆꯦꯔꯣꯜ ꯑꯁꯤꯅ ꯍꯥꯏ, ꯂꯥꯏꯅꯥ ꯑꯁꯤ ꯃꯈꯥ ꯇꯥꯅ ꯁꯟꯗꯣꯛꯄ ꯊꯤꯡꯅꯅꯕ ꯏꯁꯥ ꯏꯁꯥꯅ ꯋꯥꯈꯜ ꯃꯨꯟꯅ ꯈꯟꯊꯃꯤꯟꯅꯗꯨꯅ ꯑꯆꯦꯠꯄ ꯐꯤꯔꯦꯞ ꯂꯧꯃꯤꯟꯅꯗꯨꯅ ꯂꯩꯉꯥꯛ ꯑꯃꯗꯤ ꯑꯈꯪ ꯑꯍꯩꯁꯤꯡꯅ ꯄꯤꯔꯤꯕ SOPꯁꯤꯡ ꯑꯁꯤ ꯉꯥꯛꯅ ꯆꯠꯃꯤꯟꯅꯁꯤ ꯍꯥꯏꯗꯨꯅ ꯉꯁꯤ KKCL, ꯑꯛꯁꯨ ꯀꯛꯆꯤꯡ ꯑꯃꯗꯤ ꯅꯍꯥꯁꯤꯡꯒꯤ ꯈꯣꯡꯊꯥꯡꯅ ꯁꯤꯟꯗꯨꯅ ꯉꯁꯤ ꯄꯣꯁꯇꯔ ꯀꯦꯝꯄꯦꯟ ꯆꯠꯊꯗꯨꯅ ꯑꯦꯋꯥꯔꯅꯦꯁ ꯄꯤꯕꯒꯤ ꯈꯣꯡꯖꯪ ꯆꯪꯁꯤꯟꯃꯤꯟꯅꯈꯤ꯫ ꯏꯁꯥ ꯏꯁꯥꯅ ꯂꯧꯈꯠꯄ ꯌꯥꯕ ꯆꯦꯛꯁꯤꯟ ꯊꯧꯔꯥꯡꯁꯤꯡ ꯃꯄꯨꯡ ꯐꯥꯅ ꯂꯧꯗꯨꯅ ꯑꯃꯗꯤ ꯃꯤꯌꯥꯝ ꯄꯨꯟꯕꯗ ꯌꯥꯔꯤꯕ ꯃꯈꯩ ꯂꯩꯉꯥꯛꯅ ꯄꯤꯕ SOP ꯉꯥꯛꯇꯨꯅ ꯂꯥꯏꯆꯠ ꯑꯁꯤꯕꯨ ꯃꯤꯌꯥꯝ ꯄꯨꯟꯅ ꯃꯥꯏꯊꯤꯕ ꯄꯤꯃꯤꯟꯅꯔꯁꯤ ꯍꯥꯏꯅ ꯑꯄꯤꯜ ꯇꯧꯔꯛꯂꯤ꯫ ꯃꯅꯤꯄꯨꯔꯒꯤ ꯅꯥꯠꯀꯤ ꯑꯣꯏꯕ ꯀꯨꯝꯍꯩ ꯃꯦꯔꯥ ꯆꯥꯎꯔꯦꯟ ꯍꯧꯕꯅ ꯂꯥꯛꯄꯗ ꯃꯅꯤꯄꯨꯔꯒꯤ ꯒꯚꯔꯅꯔ ꯗꯣꯛꯇꯔ ꯅꯖꯃꯥ ꯍꯦꯞꯇꯨꯂꯥꯅ ꯂꯝꯗꯝꯁꯤꯒꯤ ꯃꯤꯌꯥꯝꯗ ꯌꯥꯏꯐ ꯄꯥꯎꯖꯦꯜ ꯄꯤꯔꯛꯂꯤ꯫ ꯒꯚꯔꯅꯔꯅ ꯊꯥꯗꯣꯔꯛꯄ ꯃꯍꯥꯛꯀꯤ ꯄꯥꯎꯖꯦꯜꯒꯤ ꯆꯦꯔꯣꯜꯗ ꯄꯜꯂꯤꯕꯗꯤ, ꯀꯨꯝꯍꯩ ꯑꯁꯤꯅ ꯂꯥꯛꯄꯗ ꯂꯝꯗꯝꯁꯤꯗ ꯈꯨꯟꯗꯥꯃꯤꯟꯅꯔꯤꯕ ꯀꯥꯡꯂꯨꯞ ꯈꯨꯗꯤꯡꯒꯤ ꯑꯃꯠꯇ ꯑꯣꯏꯕꯒꯤ ꯑꯃꯗꯤ ꯏꯟꯇꯤꯒ꯭ꯔꯤꯇꯤ ꯄ꯭ꯔꯃꯣꯠ ꯇꯧꯍꯜꯂꯤ꯫ ꯆꯍꯤ ꯂꯤꯁꯥꯡ ꯁꯤꯠꯅ ꯄꯥꯡꯊꯣꯔꯛꯂꯕ ꯀꯨꯝꯍꯩ ꯑꯁꯤ ꯑꯩꯈꯣꯏ ꯖꯥꯇꯤ ꯈꯨꯗꯤꯡꯅ ꯅꯨꯡꯁꯤ ꯆꯥꯟꯅꯅ ꯁꯥꯟꯇꯤ ꯑꯣꯏꯅ ꯑꯁꯦꯡꯕ ꯊꯋꯥꯏ ꯍꯛꯆꯥꯡ ꯌꯥꯎꯅ ꯄꯥꯡꯊꯣꯛꯄꯒ ꯂꯣꯏꯅꯅ ꯀꯨꯝꯍꯩ ꯑꯁꯤ ꯌꯣꯛꯈꯠꯇꯨꯅ ꯊꯝꯂꯁꯤ ꯍꯥꯏꯔꯤ꯫ ꯃꯅꯤꯄꯨꯔꯒꯤ ꯆꯤꯐ ꯃꯤꯅꯤꯁꯇꯔ N ꯕꯤꯔꯦꯟꯅꯁꯨ ꯍꯌꯦꯡ ꯑꯣꯛꯇꯣꯕꯔ 17ꯇꯒꯤ ꯍꯧꯒꯗꯧꯔꯤꯕ ꯃꯦꯔꯥ ꯆꯥꯎꯔꯦꯟ ꯍꯧꯕꯒꯤ ꯀꯨꯝꯍꯩꯅ ꯂꯥꯛꯄꯗ ꯃꯅꯤꯄꯨꯔꯒꯤ ꯃꯤꯌꯥꯝꯗ ꯌꯥꯏꯐ ꯄꯥꯎꯖꯦꯜ ꯄꯤꯔꯛꯂꯤ꯫ ꯀꯨꯝꯍꯩ ꯑꯁꯤꯅ ꯂꯥꯛꯄꯗ ꯃꯅꯤꯄꯨꯔ ꯏꯔꯝꯗꯝꯗ ꯌꯦꯜꯍꯧꯉꯩꯗꯒꯤ ꯈꯨꯟꯗꯥꯃꯤꯟꯅꯔꯛꯂꯕ ꯆꯤꯡꯃꯤ ꯇꯝꯃꯤ ꯑꯅꯤꯒꯤ ꯃꯔꯤ ꯑꯁꯤ ꯃꯈꯥ ꯇꯥꯅ ꯆꯦꯠꯅ ꯂꯩꯕ ꯑꯣꯏꯔꯁꯅꯨ ꯍꯥꯏꯔꯤ꯫ ꯁ꯭ꯇꯦꯠ ꯑꯁꯤꯒꯤ ꯅꯧꯅ ꯂꯧꯎ ꯁꯤꯡꯎꯒꯤ ꯃꯤꯅꯤꯁꯇꯔ ꯑꯣꯏꯔꯕ ꯑꯣꯏꯅꯥꯝ ꯂꯨꯈꯣꯏ ꯑꯣꯛꯄ ꯑꯃꯗꯤ ꯅꯣꯡꯃꯒꯤ ꯑꯣꯏꯕ BJPꯒꯤ ꯄꯣꯂꯤꯇꯤꯀꯦꯜ ꯀꯣꯟꯐꯔꯦꯟꯁ ꯑꯃ ꯉꯁꯤ ꯄꯥꯎꯕꯤꯇꯦꯛ ꯃꯌꯥꯏ ꯂꯩꯀꯥꯏꯗ ꯄꯥꯎꯕꯤꯇꯦꯛ ꯏꯂꯦꯛꯁꯟ ꯀꯃꯤꯇꯤꯅ ꯁꯤꯟꯗꯨꯅ ꯄꯥꯡꯊꯣꯛꯈ꯭ꯔꯦ꯫ ꯊꯧꯔꯝꯗꯨꯗ ꯆꯤꯐ ꯃꯤꯅꯤꯁꯇꯔ N Biren, ꯔꯥꯖ꯭ꯌ ꯁꯚꯥꯒꯤ MP Leishemba Sanajaoba, education minister S Rajen ꯑꯃꯗꯤ MLA ꯏꯟꯗ꯭ꯔꯖꯤꯠꯁꯨ ꯁꯔꯨꯛ ꯌꯥꯈꯤ꯫ ꯉꯁꯤꯒꯤ ꯊꯧꯔꯝꯗ ꯅꯧꯅ ꯂꯧꯎ ꯁꯤꯡꯎꯒꯤ ꯃꯤꯅꯤꯁꯇꯔ ꯑꯣꯏꯕꯇ ꯅꯠꯇꯅ ꯍꯟꯗꯛꯀꯤ ꯃꯔꯛꯀꯤ ꯃꯤꯈꯜꯗ BJPꯒꯤ ꯃꯤꯔꯦꯞꯁꯨ ꯑꯣꯏꯔꯤꯕ ꯑꯣ ꯂꯨꯈꯣꯏꯅ ꯐꯣꯡꯗꯣꯛꯈꯤꯕꯗ, ꯁ꯭ꯇꯦꯠ ꯑꯁꯤꯒꯤ ꯑꯣꯏꯅ ꯆꯥꯎꯈꯠ ꯊꯧꯔꯥꯡꯒꯤ ꯊꯕꯛ ꯄꯥꯏꯈꯠꯄꯗ ꯍꯦꯟꯅ ꯈꯨꯗꯣꯡꯆꯥꯅꯕ MLA ꯐꯝꯗꯒꯤ ꯔꯤꯖꯥꯏꯟ ꯇꯧꯗꯨꯅ ꯍꯟꯗꯛꯀꯤ ꯃꯔꯛꯀꯤ ꯃꯤꯈꯜ ꯑꯁꯤ ꯊꯦꯡꯅꯒꯗꯕꯅꯤ꯫ ꯂꯩꯉꯥꯛꯁꯤꯅ ꯆꯥꯎꯈꯠ ꯊꯧꯔꯥꯡꯒꯤ ꯊꯕꯛ ꯄꯥꯏꯈꯠꯄꯗ ꯃꯤꯌꯥꯝꯅ ꯃꯇꯦꯡ ꯄꯥꯡꯕꯤꯌꯨ ꯍꯥꯏꯈꯤ꯫ BJP Manipur ꯄ꯭ꯔꯗꯦꯁꯀꯤ ꯖꯦꯅꯔꯦꯜ ꯁꯦꯀ꯭ꯔꯦꯇꯔꯤ ꯄ꯭ꯔꯦꯃꯥꯅꯟꯗ ꯃꯤꯇꯩꯅ ꯍꯥꯏꯈ꯭ꯔꯦ, BJP political ꯄꯥꯔꯇꯤꯁꯤꯡꯒꯤ ꯃꯅꯨꯡꯗ ꯈ꯭ꯋꯥꯏꯗꯒꯤ ꯆꯥꯎꯕ ꯄꯥꯔꯇꯤ ꯑꯣꯏꯔꯦ꯫ ꯏꯟꯗꯤꯌꯥꯒꯤ ꯑꯣꯏꯅ ꯄꯥꯔꯇꯤ ꯑꯁꯤꯒꯤ ꯃꯦꯝꯕꯔ ꯀꯔꯣꯔ 18 ꯃꯊꯛꯇ ꯂꯩꯗꯨꯅ ꯄ꯭ꯔꯤꯊꯤꯕꯤꯒꯤ ꯈ꯭ꯋꯥꯏꯗꯒꯤ ꯆꯥꯎꯕ ꯄꯣꯂꯤꯇꯤꯀꯦꯜ ꯄꯥꯔꯇꯤ ꯑꯃ ꯑꯣꯏꯔꯦ꯫ ꯋꯥꯐꯝ ꯑꯁꯤ ꯉꯁꯤ ꯀꯥꯟꯆꯤꯄꯨꯔꯗ ꯂꯩꯕ ꯄꯥꯔꯇꯤ ꯑꯁꯤꯒꯤ ꯑꯣꯐꯤꯁꯇ BJP state training ꯗꯤꯄꯥꯔꯠꯃꯦꯟꯠꯅ ꯁꯤꯟꯗꯨꯅ ꯃꯟꯗꯜ ꯄ꯭ꯔꯥꯛꯁꯤꯁꯟ ꯁꯤꯕꯤꯔ ꯇ꯭ꯔꯦꯅꯤꯡ ꯍꯧꯗꯣꯛꯄꯒꯤ ꯊꯧꯔꯝꯗ ꯄ꯭ꯔꯦꯃꯥꯅꯟꯗꯅ ꯐꯣꯡꯗꯣꯛꯈꯤꯕꯅꯤ꯫ ꯃꯍꯥꯛꯅ ꯃꯈꯥ ꯇꯥꯔꯗꯨꯅ ꯄ꯭ꯔꯤꯊꯤꯕꯤ ꯑꯁꯤꯗ ꯈ꯭ꯋꯥꯏꯗꯒꯤ ꯆꯥꯎꯕ ꯄꯣꯂꯤꯇꯤꯀꯦꯜ ꯄꯥꯔꯇꯤ ꯑꯣꯏꯕꯇ ꯅꯠꯇꯅ ꯇꯣꯉꯥꯟ ꯇꯣꯉꯥꯟꯕ ꯄꯣꯂꯤꯇꯤꯀꯦꯜ ꯄꯥꯔꯇꯤꯁꯤꯡꯅ ꯇꯧꯗꯕ ꯁꯣꯁꯤꯌꯦꯜ ꯑꯦꯛꯇꯤꯚꯤꯇꯤꯁ ꯀꯌꯥ ꯇꯧꯔꯤ, ꯂꯣꯏꯅꯅ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯅ ꯇꯧꯔꯤꯕ ꯊꯕꯛꯁꯤꯡꯗꯒꯤ ꯍꯦꯟꯗꯣꯛꯅ ꯁꯣꯁꯤꯌꯦꯜ ꯋꯥꯔꯛ ꯀꯌꯥ ꯄꯥꯔꯇꯤꯒꯤ ꯋꯥꯔꯀꯔꯁꯤꯡꯅ ꯇꯧꯏ꯫ ꯃꯁꯤ ꯄ꯭ꯔꯤꯊꯤꯕꯤꯒꯤ ꯏꯇꯤꯍꯥꯁꯇ ꯑꯉꯛꯄ ꯑꯃꯅꯤ꯫ ꯄꯥꯔꯇꯤ ꯑꯁꯤꯒꯤ ꯋꯥꯔꯀꯔ ꯑꯃꯗꯤ ꯌꯨꯊꯁꯤꯡꯅ ꯍꯟꯗꯛ ꯀꯣꯔꯣꯅꯥ ꯚꯥꯏꯔꯁꯀꯤ ꯃꯥꯌꯣꯛꯇ ꯀꯠꯊꯣꯛꯇꯨꯅ ꯆꯦꯡ ꯌꯦꯟꯈꯤꯕ, ꯆꯥꯛ ꯄꯤꯈꯤꯕ, ꯇꯟ ꯌꯦꯟꯈꯤꯕ ꯑꯃꯗꯤ ꯂꯩꯇ ꯂꯥꯏꯔꯁꯤꯡꯗ ꯆꯠꯇꯨꯅ ꯃꯇꯦꯡ ꯄꯥꯡꯈꯤꯕ ꯀꯌꯥꯁꯤꯡ ꯑꯁꯤ ꯑꯇꯣꯞꯄ ꯄꯣꯂꯤꯇꯤꯀꯦꯜ ꯄꯥꯔꯇꯤꯒꯤ ꯋꯥꯔꯀꯔꯁꯤꯡꯅ ꯇꯧꯈꯤꯗꯦ ꯍꯥꯏꯔꯤ꯫ ꯊꯧꯔꯝꯗꯨꯗ ꯄꯥꯔꯇꯤꯒꯤ ꯄ꯭ꯔꯁꯤꯗꯦꯟꯠ ꯄ꯭ꯔꯣꯐꯦꯁꯔ S Tikendra ꯁꯤꯡꯍꯅ ꯇ꯭ꯔꯦꯅꯤꯡ ꯗꯤꯄꯥꯔꯠꯃꯦꯟꯠꯀꯤ ꯚꯥꯏꯁ ꯄ꯭ꯔꯁꯤꯗꯦꯟꯠ ꯏꯟꯆꯥꯔꯖ A ꯁꯔꯗꯥ ꯗꯦꯕꯤ ꯑꯅꯤꯅ ꯆꯤꯐ ꯒꯦꯁ꯭ꯠ ꯑꯃꯁꯨꯡ ꯄ꯭ꯔꯁꯤꯗꯦꯟꯠ ꯑꯣꯏꯈꯤ ꯍꯥꯏꯔꯤ꯫ ꯃꯥꯂꯦꯝꯒꯤ ꯃꯐꯝ ꯁꯤꯟ ꯊꯨꯡꯅ ꯄꯥꯡꯊꯣꯛꯅꯔꯤꯕ ꯋꯥꯔꯜꯗ ꯐꯨꯗ ꯗꯦ 2020 ꯊꯧꯕꯥꯜ ꯗꯤꯁꯇ꯭ꯔꯤꯛꯀꯤ ꯑꯣꯏꯅꯁꯨ ꯀ꯭ꯔꯤꯁꯤ ꯕꯤꯒ꯭ꯌꯥꯟ ꯀꯦꯟꯗ꯭ꯔ, KVK ꯊꯧꯕꯥꯜꯅ ꯁꯤꯟꯗꯨꯅ ꯉꯁꯤ KVK ꯊꯧꯕꯥꯜꯗ ꯄꯥꯡꯊꯣꯛꯈ꯭ꯔꯦ꯫ ꯒ꯭ꯔꯣ, ꯅꯧꯔꯤꯁ, ꯁꯁꯇꯦꯟ ꯇꯨꯒꯦꯗꯔ ꯍꯥꯏꯕ ꯊꯤꯝꯗ ꯄꯥꯡꯊꯣꯛꯈꯤꯕ ꯊꯧꯔꯝ ꯑꯗꯨꯒꯤ ꯁꯔꯨꯛ ꯑꯃ ꯑꯣꯏꯅ ꯅꯕꯥꯔꯗꯀꯤ ꯁꯄꯣꯔꯠ ꯃꯈꯥꯗ ꯚꯤꯂꯦꯖ ꯂꯦꯚꯦꯜ ꯁꯥꯏꯟꯇꯤꯐꯤꯛ ꯄꯤꯒꯤ ꯕꯦꯡꯛꯀꯤ ꯊꯧꯔꯝꯁꯨ ꯍꯧꯗꯣꯛꯈ꯭ꯔꯦ꯫ ꯂꯣꯏꯅꯅ ꯐꯥꯔꯃꯔꯁꯤꯡꯗ ꯀꯤꯁꯥꯟ ꯀ꯭ꯔꯦꯗꯤꯠ ꯀꯥꯔꯗ, KCCꯁꯨ ꯌꯦꯟꯊꯣꯛꯈꯤ꯫ ꯑꯊꯣꯏꯕ ꯃꯤꯊꯨꯡꯂꯦꯟꯒꯤ ꯋꯥꯔꯣꯜꯗ ꯃꯅꯤꯄꯨꯔ ꯂꯩꯉꯥꯛꯀꯤ ꯖꯣꯏꯟꯠ ꯁꯦꯀ꯭ꯔꯦꯇꯔꯤꯁꯨ ꯑꯣꯏꯔꯤꯕ ꯃꯅꯤꯄꯨꯔ ꯁ꯭ꯇꯦꯠ ꯀꯣꯑꯣꯄꯔꯦꯇꯤꯚ ꯕꯦꯡꯛ, MSCBꯒꯤ ꯃꯦꯅꯦꯖꯤꯡ ꯗꯤꯔꯦꯛꯇꯔ A Subhas Singh IASꯅ ꯍꯥꯏ, ꯂꯧꯃꯤꯁꯤꯡ ꯂꯩꯕꯒꯤ ꯑꯩꯈꯣꯏ ꯍꯤꯡꯕ ꯉꯝꯕꯅꯤ, ꯂꯧꯃꯤꯁꯤꯡ ꯆꯥꯎꯈꯠꯇꯅ ꯃꯅꯤꯄꯨꯔ ꯆꯥꯎꯈꯠꯄ ꯉꯝꯂꯣꯏ꯫ ꯃꯔꯝ ꯑꯁꯤꯅ ꯃꯈꯣꯏꯕꯨ ꯁꯧꯒꯠꯄꯤꯗꯨꯅ ꯑꯦꯒ꯭ꯔꯤꯀꯜꯆꯔ ꯁꯦꯛꯇꯔ ꯆꯥꯎꯈꯠꯍꯟꯕꯅ ꯂꯝꯗꯝꯁꯤꯗ ꯆꯤꯟꯖꯥꯛ ꯋꯥꯠꯄꯒꯤ ꯑꯋꯥꯕ ꯃꯥꯌꯣꯛꯅꯍꯜꯂꯣꯏ꯫ ꯃꯈꯣꯏꯒꯤꯗꯃꯛꯇ ꯚꯥꯔꯠ ꯁꯔꯀꯥꯔ ꯑꯃꯗꯤ ꯁ꯭ꯇꯦꯠ ꯁꯔꯀꯥꯔꯅ ꯃꯈꯜ ꯀꯌꯥꯒꯤ ꯈꯨꯗꯣꯡꯆꯥꯕ ꯄꯤꯔꯤ꯫ ꯂꯧꯃꯤ ꯁꯤꯟꯃꯤꯁꯤꯡꯗ ꯄꯤꯔꯤꯕ ꯈꯨꯗꯣꯡꯆꯥꯕꯁꯤꯡꯒꯤ ꯃꯔꯛꯇ KCC ꯑꯁꯤꯅ ꯈ꯭ꯋꯥꯏꯗꯒꯤ ꯀꯥꯟꯅꯕ ꯄꯤꯕ ꯉꯝꯒꯅꯤ ꯍꯥꯏꯅ ꯊꯥꯖꯩ꯫ ꯃꯔꯝꯗꯤ ꯐꯥꯔꯃꯔꯁꯤꯡꯒꯤ ꯀ꯭ꯔꯦꯗꯤꯠ ꯑꯦꯀꯥꯎꯟꯠꯁꯤꯡꯗ ꯍꯥꯞꯂꯛꯄ ꯁꯦꯟꯁꯤꯡ ꯑꯗꯨ ꯏꯁꯥꯒꯤ ꯗꯔꯀꯥꯔ ꯂꯩꯕ ꯈꯛꯇ ꯂꯧꯊꯣꯛꯂꯒ ꯁꯤꯖꯤꯟꯅꯕ ꯑꯃꯗꯤ ꯉꯝꯂꯛꯄ ꯃꯇꯝꯗ ꯁꯤꯡꯗꯣꯛꯄ ꯌꯥꯏ꯫ ꯃꯍꯥꯛꯅ ꯂꯧꯊꯣꯛꯂꯤꯕ ꯃꯇꯝ ꯑꯗꯨꯈꯛꯀꯤ ꯁꯦꯟꯗꯣꯏ ꯄꯤꯒꯗꯕꯅꯤ꯫ ꯑꯃꯨꯛꯁꯨ ꯆꯥꯡ ꯅꯥꯏꯅ ꯂꯣꯟ ꯁꯤꯡꯒꯠꯄ ꯕꯦꯡꯛꯅ ꯁꯛꯈꯪꯂꯕ ꯐꯥꯔꯃꯔꯁꯤꯡ ꯑꯗꯨꯗꯤ ꯆꯍꯤꯗ ꯆꯥꯗ 4 ꯈꯛꯇ ꯑꯣꯏꯒꯅꯤ꯫ MFCBꯅ ꯉꯁꯤ ꯐꯥꯎꯕꯗ KCC ꯂꯣꯟ ꯑꯣꯏꯅ ꯐꯥꯔꯃꯔ 876ꯇ ꯀꯔꯣꯔ 5 ꯂꯥꯈ 13 ꯄꯤꯈ꯭ꯔꯦ꯫ ꯑꯩꯈꯣꯏꯒꯤ ꯂꯣꯟ ꯁꯤꯡꯕꯒꯤ ꯍꯩꯅꯕꯤ ꯊꯝꯁꯤ꯫ ꯂꯧꯃꯤꯁꯤꯡꯒꯤꯗꯃꯛꯇ MFCB ꯃꯇꯝ ꯆꯨꯞꯄꯗ ꯂꯩ꯫ ꯆꯥꯎꯈꯠꯄ ꯃꯅꯤꯄꯨꯔ ꯑꯃ ꯁꯦꯝꯒꯠꯄꯗ ꯁꯔꯨꯛ ꯌꯥꯃꯤꯟꯅꯁꯤ ꯍꯥꯏꯕ ꯋꯥꯐꯝꯁꯤꯡ ꯁꯨꯕꯥꯁ IASꯅ ꯃꯈꯥ ꯇꯥꯅ ꯂꯧꯃꯤꯁꯤꯡꯒꯤ ꯄꯨꯛꯅꯤꯡ ꯆꯤꯡꯁꯤꯟꯈꯤ꯫ ꯊꯥꯡ ꯇꯥꯒꯤ ꯅꯨꯃꯤꯠ ꯅꯣꯕꯦꯝꯕꯔ 15 ꯅꯨꯃꯤꯠꯀ ꯏꯔꯣꯏꯅꯅ ꯊꯥꯡ ꯇꯥ ꯐꯣꯔ ꯍꯦꯜꯗꯤ ꯅꯦꯁꯟ ꯍꯥꯏꯕ ꯄꯥꯟꯗꯝꯒꯤ ꯃꯈꯥꯗ ꯊꯥꯡ ꯇꯥ ꯗꯦ ꯑꯣꯕꯖꯥꯔꯕꯦꯁꯟ ꯀꯃꯤꯇꯤꯅ ꯁꯤꯟꯗꯨꯅ ꯊꯥꯕꯨꯝ ꯑꯃ ꯆꯨꯞꯅ ꯄꯥꯡꯊꯣꯛꯀꯗꯧꯕ ꯊꯧꯔꯝ ꯉꯁꯤ ꯑꯣꯛꯇꯣꯕꯔꯒꯤ ꯇꯥꯡ 16 ꯏꯔꯥꯏ ꯅꯨꯃꯤꯠ 2020 ꯑꯁꯤꯗꯒꯤ ꯍꯧꯗꯨꯅ ꯄꯦꯂꯦꯁ ꯀꯝꯄꯥꯎꯟꯗ ꯂꯩꯕ ꯒꯚꯔꯟꯃꯦꯟꯠ ꯗꯥꯟꯁ ꯀꯣꯂꯦꯖꯀꯤ ꯀꯦꯝꯄꯁꯇ ꯌꯥꯏꯐ ꯊꯧꯅꯤ ꯊꯧꯔꯝꯁꯤꯡꯒ ꯂꯣꯏꯅꯅ ꯂꯝꯇꯨ ꯁꯤꯠ ꯁꯦꯡꯗꯨꯅ ꯍꯧꯗꯣꯛꯈ꯭ꯔꯦ꯫ ꯍꯧꯗꯣꯛꯄꯒꯤ ꯊꯧꯔꯝ ꯑꯗꯨꯗ ꯊꯥꯡ ꯇꯥ ꯗꯦ ꯑꯣꯕꯖꯥꯔꯕꯦꯁꯟ ꯀꯃꯤꯇꯤꯒꯤ ꯆꯦꯌꯔꯃꯦꯟ ꯏꯔꯣꯝ ꯏꯕꯣꯝꯆꯥ ꯃꯉꯥꯡ ꯑꯃꯁꯨꯡ ꯀꯤꯃꯥꯛꯁꯀꯤ ꯄ꯭ꯔꯁꯤꯗꯦꯟꯠ ꯅꯤꯡꯊꯧꯖꯝ ꯑꯖꯤꯠ ꯀꯨꯃꯥꯔ ꯃꯉꯥꯡꯅ ꯃꯊꯪꯁꯤꯠꯅ ꯊꯧꯔꯝ ꯃꯄꯨ ꯑꯃꯁꯨꯡ ꯑꯊꯣꯏꯕ ꯃꯤꯊꯨꯡꯂꯦꯟ ꯑꯣꯏꯗꯨꯅ ꯊꯥꯡ ꯇꯥꯒꯤ ꯃꯍꯩꯔꯣꯏꯁꯤꯡ ꯑꯃꯗꯤ ꯃꯃꯥ ꯃꯄꯥꯁꯤꯡꯒ ꯂꯣꯏꯅꯅ ꯀꯣꯚꯤꯗ-19ꯒꯤ ꯆꯠꯅ ꯀꯥꯡꯂꯣꯟ SOP ꯉꯥꯛꯅ ꯄꯥꯡꯊꯣꯛꯈꯤꯕꯒ ꯂꯣꯏꯅꯅ ꯊꯥꯡ ꯇꯥꯒꯤ ꯃꯅꯨꯡꯗ ꯌꯥꯎꯔꯤꯕ ꯍꯛꯁꯦꯜ ꯀꯥꯡꯂꯣꯟ ꯆꯠꯅ ꯂꯣꯟꯆꯠ ꯉꯥꯛꯅ ꯆꯠꯂꯕꯗꯤ ꯑꯁꯤꯒꯨꯝꯕ ꯃꯥꯂꯦꯝꯒꯤ ꯃꯤꯌꯥꯝꯗ ꯑꯀꯤꯕ ꯐꯪꯅ ꯄꯥꯛ ꯁꯟꯅ ꯁꯟꯗꯣꯔꯛꯂꯤꯕ ꯀꯣꯚꯤꯗ-19 ꯄꯦꯟꯗꯦꯃꯤꯛ ꯑꯁꯤꯗꯒꯤ ꯉꯥꯛꯊꯣꯛꯅꯕꯒꯤ ꯈ꯭ꯋꯥꯏꯗꯒꯤ ꯆꯥꯎꯔꯕ ꯃꯇꯦꯡ ꯑꯣꯏꯒꯅꯤ ꯍꯥꯏꯅ ꯀꯤꯃꯥꯛꯁꯀꯤ ꯄ꯭ꯔꯁꯤꯗꯦꯟꯠ N Ajit Kumar ꯃꯉꯥꯡꯅ ꯊꯧꯔꯝ ꯑꯗꯨꯗ ꯐꯣꯡꯗꯣꯛꯈꯤ꯫ ꯂꯣꯏꯅꯅ ꯑꯣꯕꯖꯥꯔꯕꯦꯁꯟ ꯀꯃꯤꯇꯤꯒꯤ ꯆꯦꯌꯔꯃꯦꯟ ꯏꯔꯣꯝ ꯏꯕꯣꯝꯆꯥ ꯃꯉꯥꯡꯅ ꯃꯈꯥ ꯇꯥꯅ ꯃꯅꯤꯄꯨꯔꯒꯤ ꯃꯅꯨꯡ ꯑꯃꯁꯨꯡ ꯃꯄꯥꯟꯗ ꯂꯩꯔꯤꯕ ꯊꯥꯡ ꯇꯥꯒꯤ ꯑꯦꯁꯣꯁꯤꯌꯦꯁꯟ, ꯑꯣꯔꯒꯅꯥꯏꯖꯦꯁꯟ, ꯏꯟꯁꯇꯤꯇ꯭ꯌꯨꯁꯟ, ꯁ꯭ꯀꯨꯜ ꯑꯃꯗꯤ ꯊꯥꯡ ꯇꯥ ꯇꯧꯔꯤꯕꯁꯤꯡꯅꯁꯨ ꯃꯈꯥ ꯇꯥꯅ ꯊꯥꯡ ꯇꯥ ꯐꯣꯔ ꯍꯦꯜꯗꯤ ꯅꯦꯁꯟ ꯍꯥꯏꯕ ꯄꯥꯟꯗꯝꯒꯤ ꯃꯈꯥꯗ ꯃꯥꯂꯦꯝꯒꯤ ꯑꯣꯏꯅ ꯁꯟꯗꯣꯔꯛꯂꯤꯕ ꯂꯥꯏꯅꯥ ꯂꯥꯏꯆꯠ ꯑꯁꯤꯗꯒꯤ ꯉꯥꯛꯊꯣꯛꯄ ꯉꯝꯅꯕꯒꯤ ꯂꯧꯕ ꯌꯥꯕ ꯊꯧꯗꯥꯡꯁꯤꯡ ꯂꯧꯕꯤꯌꯨ ꯍꯥꯏꯅ ꯑꯄꯤꯜꯁꯨ ꯇꯧꯔꯛꯂꯤ꯫ ꯏꯝꯐꯥꯜ ꯋꯦꯁ ꯗꯤꯁꯇ꯭ꯔꯤꯛꯀꯤ ꯃꯅꯨꯡ ꯆꯟꯅ ꯂꯩꯕ ꯐꯧꯕꯥꯛꯆꯥꯎ ꯑꯋꯥꯡ ꯂꯩꯀꯥꯏꯗ ꯍꯀꯤꯃꯨꯜ ꯎꯃꯠ ꯍꯥꯏꯅ ꯃꯤꯡꯊꯣꯟꯕ ꯂꯥꯏꯕ꯭ꯔꯦꯔꯤ ꯑꯃ ꯉꯁꯤꯗꯒꯤ ꯍꯥꯡꯗꯣꯛꯈ꯭ꯔꯦ꯫ ꯁꯦꯈ ꯑꯕꯗꯨꯜ ꯍꯀꯤꯝ, MCS, Under Secretary Works, CEO Waqf Board, Government of ꯃꯅꯤꯄꯨꯔꯅ ꯑꯆꯪꯕ ꯁꯦꯟꯐꯝꯁꯤꯡ ꯄꯨꯊꯣꯛꯇꯨꯅ ꯁꯥꯕ ꯂꯥꯏꯕ꯭ꯔꯦꯔꯤ ꯁꯪꯒꯥꯕꯒꯤ ꯉꯁꯤꯒꯤ ꯊꯧꯔꯝ ꯑꯗꯨꯗ ꯃꯨꯐꯇꯤ ꯁꯤꯔꯥꯖ ꯑꯍꯃꯦꯗ, ꯁꯩꯈꯨꯜ ꯍꯗꯤꯁ, ꯖꯥꯃꯤꯌꯥ ꯃꯗꯥꯔꯤꯌꯥ, ꯐꯧꯕꯥꯛꯆꯥꯎ, ꯁꯗꯔ ꯔꯥꯕꯤꯌꯥ ꯃꯗꯥꯔꯤꯁ ꯏꯁꯂꯥꯃꯤꯌꯥ ꯑꯔꯥꯕꯤꯌꯥꯅ ꯑꯊꯣꯏꯕ ꯃꯤꯊꯨꯡ, ꯁꯦꯈ ꯑꯕꯗꯨꯜ ꯍꯀꯤꯝ, MCS, Under Secretary Works, CEO Waqf Board, Government of ꯃꯅꯤꯄꯨꯔꯅ ꯊꯧꯔꯝ ꯃꯄꯨ ꯑꯃꯁꯨꯡ ꯗꯣꯛꯇꯔ ꯍꯃꯤꯗꯨꯔ ꯔꯍꯃꯟ, Assistant Professor, Department of Biotechnology, MUꯅ ꯑꯈꯟꯅꯕ ꯃꯤꯊꯨꯡ ꯑꯣꯏꯅ ꯁꯔꯨꯛ ꯌꯥꯈꯤ꯫ ꯂꯥꯏꯕ꯭ꯔꯦꯔꯤ ꯁꯪꯒꯥꯕ ꯑꯗꯨꯒ ꯃꯔꯤ ꯂꯩꯅꯅ ꯃꯨꯐꯇꯤ ꯅꯥꯁꯤꯔ ꯑꯍꯃꯦꯗ ꯃꯖꯥꯍꯤꯔꯤꯅ ꯏꯕ ꯍꯀꯤꯃꯨꯜ ꯎꯃꯠ ꯂꯥꯏꯕ꯭ꯔꯦꯔꯤ ꯐꯧꯕꯥꯛꯆꯥꯎ ꯑꯋꯥꯡ ꯂꯩꯀꯥꯏꯅ ꯄꯕ꯭ꯂꯤꯁꯔ ꯑꯣꯏꯕ ꯑꯜꯂꯥ ꯑꯃꯁꯨꯡ ꯔꯁꯨꯂꯥꯅ ꯄꯥꯝꯗꯕ ꯊꯕꯛꯁꯤꯡ ꯀꯧꯕ ꯂꯥꯏꯔꯤꯛ ꯑꯃꯁꯨ ꯐꯣꯡꯈꯤ꯫ ꯂꯥꯏꯕ꯭ꯔꯦꯔꯤ ꯁꯪꯒꯥꯕꯒꯤ ꯃꯇꯥꯡꯗ ꯑꯊꯣꯏꯕ ꯃꯤꯊꯨꯡ ꯑꯣꯏꯈꯤꯕ ꯃꯨꯐꯇꯤ ꯁꯤꯔꯥꯖ ꯑꯍꯃꯦꯗ, ꯁꯩꯈꯨꯜ ꯍꯗꯤꯁ, ꯖꯥꯃꯤꯌꯥ ꯃꯗꯥꯔꯤꯌꯥ ꯐꯧꯕꯥꯛꯆꯥꯎ, ꯁꯗꯔ ꯔꯥꯕꯤꯌꯥ ꯃꯗꯥꯔꯤꯁ ꯏꯁꯂꯥꯃꯤꯌꯥ ꯑꯔꯥꯕꯤꯌꯥꯅ ꯐꯣꯡꯗꯣꯔꯛꯄꯗ, ꯂꯥꯏꯔꯤꯛ ꯍꯥꯏꯕ ꯑꯁꯤ ꯃꯤꯑꯣꯏꯕꯒꯤ ꯊꯥꯅꯕ ꯌꯥꯗ꯭ꯔꯕ ꯄꯣꯠꯁꯛ ꯑꯃꯅꯤ꯫ ꯂꯥꯏꯔꯤꯛ ꯍꯥꯏꯕ ꯑꯁꯤꯅ ꯃꯤꯑꯣꯏꯕ ꯈꯨꯟꯅꯥꯏꯕꯨ ꯃꯥꯡꯂꯣꯝꯗ ꯆꯥꯎꯈꯠꯄ ꯄꯨꯔꯛꯄꯗ ꯑꯆꯧꯕ ꯃꯇꯦꯡ ꯑꯣꯏꯅꯔꯤꯕꯅꯤ꯫ ꯉꯁꯤ ꯃꯐꯝ ꯑꯁꯤꯗ ꯍꯥꯡꯂꯤꯕ ꯂꯥꯏꯕ꯭ꯔꯦꯔꯤ ꯑꯁꯤ ꯃꯅꯤꯄꯨꯔꯗ ꯈꯨꯟꯗꯥꯔꯤꯕ ꯃꯨꯁꯂꯤꯝ ꯀꯥꯡꯂꯨꯞꯁꯤꯡꯒꯤ ꯈꯨꯜꯁꯤꯡꯒꯤ ꯃꯅꯨꯡꯗ ꯑꯍꯥꯟꯕ ꯂꯥꯏꯕ꯭ꯔꯦꯔꯤ ꯑꯣꯏꯒꯅꯤ꯫ ꯂꯥꯏꯕ꯭ꯔꯦꯔꯤ ꯑꯁꯤꯗ ꯃꯤꯄꯨꯝ ꯈꯨꯗꯤꯡꯃꯛꯅ ꯂꯥꯏꯔꯤꯛ ꯄꯥꯗꯨꯅ ꯀꯥꯟꯅꯕ ꯂꯧꯕ ꯌꯥꯒꯅꯤ꯫ ꯂꯥꯏꯔꯤꯛꯀ ꯃꯔꯨꯞ ꯑꯣꯏꯗꯨꯅ ꯑꯐꯕ ꯃꯅꯤꯄꯨꯔ ꯑꯃ ꯄꯨꯔꯛꯄꯗ ꯑꯩꯈꯣꯏ ꯈꯨꯗꯤꯡꯃꯛ ꯊꯧꯗꯥꯡ ꯂꯧꯃꯤꯟꯅꯁꯤ ꯍꯥꯏꯕ ꯋꯥꯐꯝ ꯀꯌꯥ ꯐꯣꯡꯗꯣꯛꯈꯤ꯫ ꯊꯤꯌꯦꯇꯔ ꯑꯃꯗꯤ ꯁꯨꯃꯥꯡ ꯂꯤꯂꯥꯒꯤ ꯂꯝꯗ ꯁꯥꯡꯂꯕ ꯆꯍꯤ 55 ꯔꯣꯝ ꯀꯠꯊꯣꯛꯇꯨꯅ ꯂꯥꯛꯂꯕ ꯄꯗꯃꯁ꯭ꯔꯤ ꯋꯥꯔꯦꯄꯅꯕꯒꯤ ꯃꯁꯥꯒꯤ ꯆꯍꯤ 80 ꯁꯨꯔꯛꯄꯒꯤ ꯃꯄꯣꯛ ꯅꯨꯃꯤꯠ ꯊꯧꯔꯝ ꯉꯁꯤ ꯄꯦꯂꯦꯁ ꯀꯝꯄꯥꯎꯟ ꯏꯝꯐꯥꯜꯗ ꯂꯩꯕ ꯏꯕꯣꯌꯥꯏꯃ ꯁꯨꯃꯥꯡ ꯂꯤꯂꯥ ꯁꯪꯂꯦꯟꯗ ꯂꯤꯂꯥꯔꯣꯏ ꯀꯌꯥ ꯑꯃꯗꯤ ꯑꯥꯔꯠꯀꯤ ꯂꯝꯗ ꯊꯋꯥꯏ ꯌꯥꯎꯕ ꯀꯌꯥꯅ ꯄꯨꯟꯅ ꯁꯤꯟꯗꯨꯅ ꯄꯥꯡꯊꯣꯛꯈ꯭ꯔꯦ꯫ ꯊꯧꯔꯝꯗꯨꯒꯤ ꯁꯔꯨꯛ ꯑꯃ ꯑꯣꯏꯅ ꯁꯨꯃꯥꯡ ꯂꯤꯂꯥ ꯀꯥꯎꯟꯁꯤꯜꯒꯤ ꯂꯥꯏꯐꯇꯥꯏꯝ ꯁꯦꯀ꯭ꯔꯦꯇꯔꯤ ꯁꯧꯒꯥꯄꯝ ꯍꯦꯃꯟꯇꯅ ꯍꯥꯏꯈꯤꯕꯗ, ꯁꯥꯡꯂꯕ ꯆꯍꯤ ꯀꯌꯥꯗ ꯂꯤꯂꯥꯒꯤꯗꯃꯛ ꯀꯠꯊꯣꯛꯄꯤꯔꯛꯂꯕ ꯑꯣꯖꯥꯁꯤꯒꯤ ꯆꯍꯤ 80 ꯁꯨꯕꯒꯤ ꯃꯄꯣꯛ ꯅꯨꯃꯤꯠꯁꯤꯗ ꯁꯥꯇ꯭ꯔꯁꯤꯡꯅ ꯈꯨꯔꯨꯝꯖꯕꯒ ꯂꯣꯏꯅꯅ ꯃꯍꯥꯛꯅ ꯍꯤꯡꯂꯤꯉꯩꯁꯤꯗ ꯃꯪꯒꯣꯜ ꯂꯧꯕꯁꯤꯅ ꯉꯁꯤꯒꯤ ꯊꯧꯔꯝꯁꯤꯒꯤ ꯋꯥꯍꯟꯊꯣꯛ ꯑꯣꯏꯔꯤ꯫ ꯁꯥꯇ꯭ꯔ ꯑꯃꯗꯤ ꯑꯣꯖꯥꯒꯤ ꯅꯨꯡꯁꯤꯅꯕ ꯑꯃꯗꯤ ꯂꯩꯅꯔꯤꯕ ꯃꯔꯤꯁꯤꯡ ꯃꯌꯦꯛ ꯁꯦꯡꯅ ꯎꯕ ꯉꯝꯂꯒꯅꯤ ꯍꯥꯏꯈꯤ꯫ ꯂꯣꯏꯅꯅ ꯍꯟꯗꯛ ꯆꯍꯤꯒꯤ ꯑꯣꯖꯥꯅ ꯇꯥꯛꯄꯤꯈꯤꯕ ꯂꯤꯂꯥ ꯇꯔꯨꯛꯂꯣꯝ ꯎꯠꯄꯅ ꯊꯧꯔꯝꯒꯤ ꯃꯁꯦꯛ ꯃꯉꯥꯜ ꯑꯣꯏꯍꯟꯈꯤ꯫ ꯃꯁꯛ ꯅꯥꯏꯔꯕ ꯃꯤꯑꯣꯏ ꯀꯌꯥꯅ ꯉꯝꯖꯕ ꯈꯨꯗꯣꯜꯄꯣꯠꯁꯤꯡ ꯇꯝꯈꯤ꯫ ꯊꯧꯕꯥꯜ ꯗꯤꯁꯇ꯭ꯔꯤꯛ ꯋꯥꯔꯤ ꯂꯤꯕ ꯑꯦꯁꯣꯁꯤꯌꯦꯁꯟ ꯊꯧꯕꯥꯜꯅ Art and Culture, Government of ꯃꯅꯤꯄꯨꯔꯒꯤ ꯃꯤꯠꯌꯦꯡ ꯃꯈꯥꯗ ꯅꯨꯃꯤꯠ 10ꯅꯤ ꯆꯨꯞꯅ ꯁꯂꯨꯡꯐꯝ ꯃꯌꯥꯏ ꯂꯩꯀꯥꯏꯒꯤ ꯁꯥꯂꯝ ꯃꯥꯟꯗꯞꯇ ꯆꯠꯊꯔꯛꯄ ꯃꯍꯥꯚꯥꯔꯠ ꯋꯥꯔꯤ ꯂꯤꯕꯒꯤ ꯊꯧꯔꯝ ꯉꯁꯤ ꯂꯣꯏꯁꯤꯟꯈ꯭ꯔꯦ꯫ ꯂꯣꯏꯁꯤꯟꯕꯒꯤ ꯊꯧꯔꯝꯗ ꯑꯣꯖꯥ ꯑꯦꯁ ꯒꯣꯄꯥꯜ, ꯑꯦꯁ ꯑꯃꯨꯖꯥꯎ, ꯑꯦꯟ ꯕ꯭ꯔꯖꯃꯅꯤ ꯑꯃꯗꯤ ꯖꯤ ꯕꯤꯅꯣꯗꯦꯕꯤꯅ ꯑꯊꯣꯏꯕ ꯃꯤꯊꯨꯡꯁꯤꯡ ꯑꯣꯏꯅ ꯁꯔꯨꯛ ꯌꯥꯈꯤ꯫ ꯀꯣꯚꯤꯗꯀꯤ ꯃꯤꯄꯥꯏꯔꯕ ꯃꯇꯝꯁꯤꯗ ꯏꯁꯣꯔꯒꯤ ꯅꯥꯝ ꯇꯥꯍꯟꯕꯤꯕꯕꯨ ꯑꯄꯦꯟꯕ ꯋꯥꯐꯝ ꯀꯌꯥ ꯑꯊꯣꯏꯕ ꯃꯤꯊꯨꯡ ꯑꯣꯏꯅ ꯁꯔꯨꯛ ꯌꯥꯈꯤꯕ ꯑꯦꯁ ꯒꯣꯄꯥꯜꯅ ꯐꯣꯡꯗꯣꯛꯈꯤ꯫ ꯃꯣꯔꯦꯗꯒꯤ ꯃ꯭ꯌꯥꯟꯃꯥꯔ ꯄꯣꯠ ꯆꯩ ꯑꯃꯠꯇ ꯄꯨꯊꯣꯛꯄ ꯌꯥꯔꯣꯏ ꯍꯥꯏꯅ ꯄꯨꯂꯤꯁꯅ ꯊꯤꯡꯂꯨꯕꯗꯒꯤ ꯒꯥꯔꯤꯒꯤ ꯃꯤꯑꯣꯏꯁꯤꯡꯅ ꯏꯔꯥꯡ ꯍꯧꯗꯨꯅ ꯂꯝꯕꯤ ꯊꯤꯡꯗꯨꯅ ꯈꯣꯡꯖꯪ ꯆꯪꯁꯤꯜꯂꯨꯔꯦ꯫ ꯌꯥꯅꯕ ꯄꯨꯔꯛꯄꯗꯒꯤ ꯏꯔꯥꯡ ꯅꯦꯝꯊꯈ꯭ꯔꯦ꯫ ꯉꯁꯤ ꯑꯌꯨꯛ ꯃꯣꯔꯦꯗꯒꯤ ꯏꯝꯐꯥꯜ ꯇꯝꯅ ꯊꯣꯛꯂꯛꯈꯤꯕ ꯄꯦꯁꯦꯟꯖꯔ ꯄꯨꯕ ꯃꯥꯔꯨꯇꯤ ꯏꯀꯣ ꯚꯦꯟ ꯑꯃ ꯏꯝꯐꯥꯜ ꯃꯣꯔꯦ ꯂꯝꯕꯤꯗ ꯂꯩꯕ ꯃꯣꯔꯦ ꯄꯨꯂꯤꯁꯀꯤ ꯆꯦꯛ ꯄꯣꯁꯠꯇ ꯄꯨꯂꯤꯁꯅ ꯈꯥꯝꯗꯨꯅ ꯒꯥꯔꯤ ꯑꯗꯨ ꯆꯦꯛ ꯇꯧꯕꯗ ꯃ꯭ꯌꯥꯟꯃꯥꯔꯒꯤ ꯄꯣꯠ ꯆꯩ ꯈꯔ ꯌꯥꯎꯏ, ꯄꯨꯕ ꯌꯥꯔꯣꯏ ꯍꯥꯏꯅ ꯑꯊꯤꯡꯕ ꯄꯤꯔꯨꯕꯗꯒꯤ ꯒꯥꯔꯤꯒꯤ ꯃꯤꯑꯣꯏ ꯑꯃꯗꯤ ꯄꯨꯂꯤꯁ ꯑꯅꯤꯒꯤ ꯃꯔꯛꯇ ꯃꯔꯩ ꯇꯧꯅꯔꯛꯄꯗꯒꯤ ꯒꯥꯔꯤꯒꯤ ꯃꯤꯑꯣꯏꯁꯤꯡꯅ ꯄꯨꯂꯤꯁ ꯆꯦꯛ ꯄꯣꯁꯠꯀꯤ ꯒꯦꯠ ꯃꯌꯥꯗ ꯏꯀꯣ ꯚꯦꯟ ꯒꯥꯔꯤ ꯑꯗꯨ ꯂꯝꯕꯤ ꯃꯌꯥꯏꯗ ꯐꯩꯖꯤꯟꯗꯨꯅ ꯒꯥꯔꯤꯁꯤꯡ ꯊꯤꯡꯗꯨꯅ ꯈꯣꯡꯖꯪ ꯆꯪꯁꯤꯟꯈꯤ꯫ ꯇꯨꯡꯗ ꯇꯣꯉꯥꯟ ꯇꯣꯉꯥꯟꯕ ꯒꯥꯔꯤꯒꯤ ꯃꯤꯑꯣꯏ ꯀꯌꯥꯅ ꯄꯦꯟꯗꯕ ꯋꯥꯐꯝ ꯀꯌꯥ ꯑꯃ ꯄꯨꯂꯤꯁꯇ ꯊꯝꯈꯤ꯫ ꯃꯣꯔꯦ ꯄꯨꯂꯤꯁ ꯁ꯭ꯇꯦꯁꯟꯒꯤ OC Dilip ꯀꯨꯃꯥꯔꯅ ꯂꯨꯆꯤꯡꯕ ꯄꯨꯂꯤꯁ ꯇꯤꯝ ꯑꯃ ꯃꯐꯝ ꯑꯗꯨꯗ ꯂꯥꯛꯇꯨꯅ ꯏꯔꯥꯡ ꯑꯗꯨꯕꯨ ꯌꯦꯡꯁꯤꯟꯈꯤ ꯑꯃꯗꯤ ꯏꯔꯥꯡ ꯍꯧꯔꯤꯕ ꯒꯥꯔꯤꯒꯤ ꯃꯤꯑꯣꯏꯁꯤꯡ ꯑꯃꯗꯤ ꯑꯦꯁꯣꯁꯤꯌꯦꯁꯟꯁꯤꯡꯒꯤ ꯃꯤꯍꯨꯠꯁꯤꯡꯒ ꯃꯣꯔꯦ ꯄꯨꯂꯤꯁ ꯁ꯭ꯇꯦꯁꯟꯒꯤ ꯍꯋꯥ ꯏꯝꯐꯥꯜꯗ ꯃꯤꯐꯝ ꯑꯃ ꯄꯥꯡꯊꯣꯛꯈꯤ꯫ ꯃꯤꯐꯝ ꯑꯗꯨꯗ ꯃꯣꯔꯦ ꯄꯨꯂꯤꯁꯀꯤ ASP ops M Amit, SDPO L ꯃꯦꯘꯚꯔꯅ ꯑꯃꯗꯤ OC Dilip ꯀꯨꯃꯥꯔꯅ ꯁꯔꯨꯛ ꯌꯥꯈꯤ꯫ ꯊꯧꯗꯣꯛ ꯑꯁꯤꯒꯤ ꯃꯇꯥꯡꯗ ꯃꯣꯔꯦ ꯄꯨꯂꯤꯁꯀꯤ ꯃꯥꯏꯀꯩꯗꯒꯤ ꯍꯥꯟꯅꯗꯒꯤ ꯍꯧꯅ ꯏꯟꯗꯤꯌꯥ ꯒꯚꯔꯟꯃꯦꯟꯠꯅ ꯃꯣꯔꯦꯒ ꯇꯥꯏꯅꯔꯤꯕ ꯏꯟꯇꯔꯅꯦꯁꯅꯦꯜ ꯕꯣꯔꯗꯔꯗ ꯆꯠꯊꯣꯛ ꯆꯠꯁꯤꯟ ꯇꯧꯕꯗ ꯑꯊꯤꯡꯕ ꯊꯝꯗꯨꯅ ꯉꯁꯤ ꯐꯥꯎꯕ ꯂꯥꯛꯂꯤ꯫ ꯃꯁꯤꯗ ꯃꯤꯑꯣꯏ ꯈꯔꯅ ꯄꯣꯔꯁ ꯕꯣꯔꯗꯔꯁꯤꯡꯗ ꯅꯥꯔꯣꯟꯗ ꯂꯣꯅ ꯌꯥꯗꯕ ꯃꯑꯣꯡꯗ ꯄꯣꯠ-ꯆꯩ ꯂꯥꯟꯊꯣꯛ ꯂꯥꯟꯁꯤꯟ ꯇꯧꯔꯤꯕ ꯑꯁꯤꯗ ꯍꯧꯖꯤꯛ ꯃꯤꯌꯥꯝꯅ ꯊꯦꯡꯅꯔꯤꯕ ꯀꯣꯚꯤꯗ-19 ꯂꯥꯏꯆꯠ ꯑꯁꯤꯒꯤ ꯃꯇꯥꯡꯗ ꯌꯨꯝꯊꯪꯅꯔꯤꯕ ꯃ꯭ꯌꯥꯟꯃꯥꯔ ꯂꯩꯕꯥꯛꯇ ꯀꯣꯚꯤꯗ-19 ꯄꯣꯖꯤꯇꯤꯚ ꯑꯣꯏꯕ ꯃꯁꯤꯡ ꯍꯦꯟꯒꯠꯂꯛꯄ ꯑꯃꯗꯤ ꯃꯤꯑꯣꯏ ꯀꯌꯥ ꯑꯃ ꯂꯥꯏꯅꯥ ꯑꯁꯤꯅ ꯁꯤꯍꯜꯂꯤꯕ ꯑꯁꯤꯗꯒꯤ ꯃꯣꯔꯦꯔꯣꯝꯗ ꯁꯟꯗꯣꯔꯛꯇꯅꯕ ꯆꯦꯛꯁꯤꯟ ꯊꯧꯔꯥꯡ ꯂꯧꯈꯠꯄꯅꯤ ꯍꯥꯏꯅ ꯐꯣꯡꯗꯣꯛꯈꯤ꯫ ꯒꯥꯔꯤꯒꯤ ꯃꯤꯑꯣꯏꯁꯤꯡ ꯑꯃꯗꯤ ꯑꯦꯁꯣꯁꯤꯌꯦꯁꯟꯁꯤꯡꯅꯁꯨ ꯃꯣꯔꯦꯒꯤ ꯑꯋꯥꯕ ꯀꯌꯥ ꯑꯃꯁꯨ ꯊꯝꯈꯤ꯫ ꯇꯨꯡꯗ ꯌꯥꯅꯕ ꯑꯃ ꯄꯨꯔꯛꯇꯨꯅ ꯂꯝꯕꯤ ꯊꯤꯡꯂꯝꯕꯁꯤꯡ ꯑꯗꯨ ꯍꯟꯗꯣꯛꯈꯤ ꯑꯃꯗꯤ ꯆꯦꯛ ꯄꯣꯁꯠ ꯑꯗꯨꯗ ꯄꯟꯗꯨꯅ ꯂꯩꯔꯝꯕ ꯒꯥꯔꯤꯁꯤꯡ ꯑꯗꯨ ꯄꯨꯡ 12 ꯐꯥꯎꯕꯒꯤ ꯃꯇꯝ ꯄꯤꯗꯨꯅ ꯆꯠꯍꯟꯈꯤ꯫ ꯃꯈꯥ ꯇꯥꯅ ꯍꯤꯔꯝ ꯑꯁꯤꯒꯤ ꯃꯇꯥꯡꯗ ꯇꯦꯡꯅꯧꯄꯜꯒꯤ SPꯒ ꯒꯥꯔꯤꯒꯤ ꯃꯤꯑꯣꯏꯁꯤꯡ ꯑꯃꯗꯤ ꯑꯦꯁꯣꯁꯤꯌꯦꯁꯟꯒꯤ ꯃꯤꯑꯣꯏꯁꯤꯡꯒ ꯋꯥꯔꯤ ꯁꯥꯅꯕ ꯍꯥꯏꯅꯁꯨ ꯌꯥꯅꯈꯤ ꯍꯥꯏꯔꯤ꯫ ꯏꯝꯐꯥꯜ ꯋꯦꯁ ꯗꯤꯁꯇ꯭ꯔꯤꯛꯀꯤ ꯃꯅꯨꯡ ꯆꯟꯅ ꯂꯩꯔꯤꯕ ꯂꯝꯁꯥꯡ ꯀꯦꯟꯗ꯭ꯔ ꯑꯁꯤ ꯍꯤꯔꯝ ꯀꯌꯥꯗ ꯁꯣꯠꯊꯅ ꯉꯁꯤ ꯐꯥꯎꯕ ꯂꯩꯔꯤ꯫ ꯁꯣꯠꯊꯅ ꯂꯩꯔꯤꯕ ꯀꯦꯟꯗ꯭ꯔ ꯑꯁꯤꯒꯤ ꯑꯋꯥꯠ ꯑꯄꯥ ꯀꯌꯥ ꯑꯁꯤꯕꯨ ꯈꯔꯗꯪ ꯑꯣꯏꯔꯕꯁꯨ ꯃꯦꯟꯈꯠꯄ ꯉꯝꯅꯕꯒꯤ ꯄꯥꯟꯗꯝꯗ ꯉꯁꯤ ꯁꯣꯁꯤꯌꯦꯜ ꯋꯥꯔꯀꯔ ꯈꯨꯟꯗ꯭ꯔꯥꯛꯄꯝ ꯀꯟꯕ ꯃꯩꯇꯩꯒꯤ ꯃꯤꯠꯌꯦꯡ ꯃꯈꯥꯗ ꯂꯝꯁꯥꯡ ꯅꯒꯔ ꯄꯟꯆꯥꯌꯠꯀꯤ ꯋꯥꯔꯗ ꯅꯝꯕꯔ 6ꯀꯤ ꯐꯤꯕꯝ ꯁꯣꯛꯅ ꯂꯩꯔꯤꯕ IVR road ꯃꯅꯨꯡ ꯍꯟꯖꯤꯟꯕ ꯂꯩꯔꯛꯁꯤꯡꯗ ꯅꯨꯡ ꯊꯥꯗꯨꯅ ꯁꯦꯝꯖꯤꯟꯈ꯭ꯔꯦ꯫ ꯃꯁꯤꯒꯤꯁꯨ ꯃꯊꯛꯇ ꯃꯇꯝ ꯀꯌꯥꯒꯤ ꯃꯃꯥꯡꯗꯒꯤ ꯅꯨꯃꯤꯗꯥꯡꯒꯤ ꯃꯇꯝꯗ ꯃꯩ ꯃꯝꯕꯅ ꯂꯝꯕꯤ ꯑꯁꯤꯗ ꯆꯠꯊꯣꯛ ꯆꯠꯁꯤꯟꯗ ꯈꯨꯗꯣꯡꯆꯥꯗꯕ ꯀꯌꯥ ꯃꯥꯌꯣꯛꯅꯗꯨꯅ ꯂꯥꯛꯂꯤꯕ ꯑꯁꯤ ꯀꯣꯛꯍꯟꯅꯕꯒꯤ ꯋꯥꯈꯜꯂꯣꯟꯗ ꯂꯩꯀꯥꯏꯒꯤ ꯃꯤꯌꯥꯝꯒ ꯈꯨꯠꯁꯝꯅꯔꯒ ꯃꯩ ꯀꯌꯥꯁꯨ ꯊꯥꯟꯈ꯭ꯔꯦ꯫ ꯂꯝꯕꯤ ꯁꯦꯝꯖꯤꯟꯕ ꯑꯃꯗꯤ ꯂꯝꯕꯤꯒꯤ ꯃꯇꯥꯏꯗ ꯃꯩ ꯀꯌꯥ ꯊꯥꯟꯕꯤꯗꯨꯅ ꯃꯤꯌꯥꯝꯒꯤ ꯈꯨꯗꯣꯡꯆꯥꯗꯕ ꯀꯌꯥ ꯀꯣꯛꯍꯟꯕꯤꯕꯒꯤꯗꯃꯛꯇ ꯃꯥꯏꯀꯩ ꯑꯗꯣꯝꯒꯤ ꯃꯤꯌꯥꯝꯅ ꯈꯨꯟꯗ꯭ꯔꯥꯛꯄꯝ ꯀꯟꯕꯕꯨ ꯊꯥꯒꯠꯅꯔꯛꯂꯤ꯫ ꯏꯝꯐꯥꯜ ꯋꯦꯁ ꯗꯤꯁꯇ꯭ꯔꯤꯛꯀꯤ ꯃꯅꯨꯡ ꯆꯟꯕ ꯀꯪꯂꯥꯇꯣꯝꯕꯤ ꯕꯤꯖꯌꯅꯒꯔꯗ ꯂꯩꯔꯤꯕ ꯁ꯭ꯔꯤ ꯁ꯭ꯔꯤ ꯕꯤꯁꯅꯨ ꯗꯨꯔꯒꯥ ꯑꯣꯔ ꯁꯤꯕ ꯇꯤꯟ ꯄꯟꯆꯥꯌꯟ ꯃꯟꯗꯤꯔꯒꯤ ꯕ꯭ꯔꯥꯟꯆ ꯑꯃ ꯑꯣꯏꯔꯤꯕ ꯕꯂꯤ ꯃꯟꯗꯤꯔꯒꯤ ꯂꯝꯒꯤ ꯃꯇꯥꯡꯗ ꯃꯤꯌꯥꯝꯒꯤ ꯃꯤꯐꯝ ꯑꯃ ꯉꯁꯤ ꯐꯝꯈ꯭ꯔꯦ꯫ ꯃꯤꯐꯝ ꯑꯗꯨꯗ ꯁꯔꯨꯛ ꯌꯥꯈꯤꯕꯁꯤꯡꯅ ꯐꯣꯡꯗꯣꯛꯅꯈꯤꯕꯗ ꯁ꯭ꯔꯤ ꯁ꯭ꯔꯤ ꯕꯤꯁꯅꯨ ꯗꯨꯔꯒꯥ ꯑꯣꯔ ꯁꯤꯕ ꯇꯤꯟ ꯄꯟꯆꯥꯌꯟ ꯃꯟꯗꯤꯔ ꯑꯁꯤ ꯏꯪ 1925ꯗ ꯍꯧꯗꯣꯛꯈꯤꯕꯅꯤ꯫ ꯃꯁꯤꯒꯤ ꯕ꯭ꯔꯥꯟꯆ ꯑꯣꯏꯅ ꯃꯟꯗꯤꯔ ꯑꯁꯤꯗꯒꯤ ꯈꯥ ꯅꯣꯡꯄꯣꯛ ꯊꯪꯕ ꯈꯥꯁꯂꯦꯟꯗ ꯏꯪ 1973-74ꯗ ꯗꯥꯛ ꯆꯤꯇꯥ ꯅꯝꯕꯔ 4248ꯀꯤ ꯃꯈꯥꯗ ꯕꯂꯤ ꯃꯟꯗꯤꯔ ꯑꯁꯤ ꯍꯣꯡꯈꯤ꯫ ꯍꯥꯏꯔꯤꯕ ꯗꯥꯛ ꯆꯤꯇꯥ ꯅꯝꯕꯔ ꯑꯁꯤ ꯃꯇꯝꯗꯨꯗ ꯃꯟꯗꯤꯔ ꯀꯃꯤꯇꯤꯒꯤ ꯃꯤꯡꯗ ꯂꯩꯕꯅꯤ꯫ ꯑꯗꯨꯕꯨ ꯃꯟꯗꯤꯔ ꯀꯃꯤꯇꯤ ꯑꯁꯤꯒꯤ ꯁꯦꯀ꯭ꯔꯦꯇꯔꯤ ꯂꯩꯈꯤꯗ꯭ꯔꯕ ꯄꯨꯔꯅ ꯕꯍꯥꯗꯨꯔ ꯀꯇꯋꯥꯜꯅ ꯊꯕꯛ ꯄꯥꯏꯔꯕ ꯃꯇꯨꯡ ꯏꯪ 1977ꯇ ꯃꯤꯑꯣꯏ ꯑꯃꯠꯇ ꯈꯪꯍꯜꯂꯝꯗꯅ ꯕꯂꯤ ꯃꯟꯗꯤꯔꯒꯤ ꯂꯝ ꯑꯁꯤ ꯃꯍꯥꯛꯀꯤ ꯃꯃꯤꯡꯗ ꯑꯣꯜꯂꯝꯂꯦ꯫ ꯇꯨꯡꯗ ꯃꯍꯥꯛꯅ ꯃꯍꯥꯛꯀꯤ ꯃꯆꯥꯅꯨꯄꯥ ꯑꯅꯤ ꯑꯃꯗꯤ ꯃꯆꯤꯟ ꯃꯅꯥꯎ ꯑꯃꯗ ꯄꯤꯊꯣꯛꯂꯝꯂꯦ꯫ ꯍꯧꯖꯤꯛ ꯈꯪꯂꯛꯂꯕ ꯃꯇꯝꯁꯤꯗ ꯃꯟꯗꯤꯔ ꯀꯃꯤꯇꯤꯅ ꯂꯝ ꯑꯁꯤ ꯀꯃꯤꯇꯤ ꯑꯃꯨꯛ ꯇ꯭ꯔꯥꯟꯁꯐꯔ ꯇꯧꯔꯛꯅꯕ ꯂꯩꯈꯤꯗ꯭ꯔꯕ ꯄꯨꯔꯅ ꯕꯍꯥꯗꯨꯔ ꯀꯇꯋꯥꯜꯒꯤ ꯃꯆꯥꯁꯤꯡ ꯑꯃꯗꯤ ꯃꯆꯤꯟ ꯃꯅꯥꯎ ꯑꯗꯨꯗ ꯗꯤꯃꯥꯟ ꯇꯧꯔꯤ꯫ ꯀꯔꯤꯒꯨꯝꯕ ꯂꯝ ꯑꯁꯤ ꯇ꯭ꯔꯥꯟꯁꯐꯔ ꯇꯧꯔꯛꯇ꯭ꯔꯕꯗꯤ ꯃꯟꯗꯤꯔ ꯀꯃꯤꯇꯤꯅ ꯕꯤꯖꯌꯅꯒꯔ ꯌꯨꯊ ꯑꯦꯁꯣꯁꯤꯌꯦꯁꯟ, ꯃꯐꯝꯗꯨꯒꯤ ꯋꯤꯃꯦꯟ ꯁꯣꯁꯥꯏꯇꯤ ꯑꯃꯗꯤ ꯃꯤꯌꯥꯝꯒ ꯈꯨꯠꯁꯝꯅꯔꯒ ꯃꯈꯜ ꯃꯈꯥ ꯀꯌꯥꯒꯤ ꯈꯣꯡꯖꯪ ꯆꯪꯁꯤꯟꯅꯕ ꯉꯁꯤꯒꯤ ꯃꯤꯐꯝꯅ ꯋꯥꯔꯦꯞ ꯂꯧꯔꯦ ꯍꯥꯏꯔꯤ꯫ ꯍꯧꯈꯤꯕ ꯅꯨꯃꯤꯠ ꯈꯔꯅꯤꯁꯤꯗ ꯀꯣꯚꯤꯗ-19ꯒꯤ ꯀꯦꯁ ꯃꯁꯤꯡ ꯈꯪꯍꯦꯟ ꯍꯦꯟꯒꯠꯂꯛꯈꯤꯕ ꯁ꯭ꯇꯦꯠꯁꯤꯡꯗꯤ ꯀꯦꯔꯂꯥ, ꯀꯔꯅꯥꯇꯀꯥ, ꯔꯥꯖꯁꯊꯥꯟ, ꯆꯇꯤꯁꯒꯔ ꯑꯃꯁꯨꯡ ꯋꯦꯁ꯭ꯠ ꯕꯦꯡꯒꯜꯒꯤ ꯐꯤꯕꯝ ꯌꯦꯡꯁꯤꯜꯂꯨꯅꯕ ꯍꯥꯏ ꯂꯦꯚꯦꯜ ꯁꯦꯟꯇ꯭ꯔꯦꯜ ꯇꯤꯝꯁꯤꯡ ꯊꯥꯗꯨꯅ ꯌꯦꯡꯁꯤꯜꯍꯟꯒꯗꯧꯔꯤ꯫ ꯇꯤꯝꯁꯤꯡ ꯑꯗꯨꯗ ꯖꯣꯏꯟꯠ ꯁꯦꯀ꯭ꯔꯦꯇꯔꯤ ꯑꯃ, ꯄꯕ꯭ꯂꯤꯛ ꯍꯦꯜꯊ ꯑꯦꯛꯁꯄꯔꯠ ꯑꯃ, ꯀ꯭ꯂꯤꯅꯤꯁꯤꯌꯟ ꯑꯃꯅ ꯁꯥꯕꯅꯤ꯫ ꯀꯣꯚꯤꯗ-19 ꯊꯦꯡꯅꯕꯗ ꯁ꯭ꯇꯦꯠꯁꯤꯡꯅ ꯂꯧꯔꯤꯕ ꯊꯧꯔꯥꯡꯁꯤꯡꯕꯨ ꯇꯤꯝ ꯑꯁꯤꯅ ꯁꯧꯒꯠꯀꯅꯤ꯫ ꯁꯦꯟꯇ꯭ꯔꯦꯜ ꯇꯤꯝꯁꯤꯡ ꯑꯁꯤꯅ ꯒꯥꯏꯗꯂꯥꯏꯟꯁꯤꯡꯁꯨ ꯄꯤꯒꯅꯤ ꯍꯥꯏꯔꯤ꯫ ꯀꯦꯔꯂꯥꯗ ꯄꯣꯖꯤꯇꯤꯚ ꯀꯦꯁ 317,928ꯅꯤ꯫ ꯂꯩꯕꯥꯛ ꯑꯁꯤꯒꯤ ꯑꯄꯨꯟꯕꯒꯤ ꯆꯥꯗ 4.3 ꯑꯣꯏꯔꯤ꯫ ꯐꯈꯤꯕꯒꯤ ꯃꯁꯤꯡꯅ 222,231ꯅꯤ, ꯆꯥꯗ 69.90ꯅꯤ꯫ ꯁ꯭ꯇꯦꯠ ꯑꯁꯤꯗ ꯑꯦꯛꯇꯤꯚ ꯀꯦꯁ 74,609 ꯂꯩ ꯍꯥꯏꯔꯤ꯫ ꯀꯔꯅꯥꯇꯀꯥꯗ ꯀꯦꯁ 743,848 ꯂꯩ꯫ ꯃꯁꯤ ꯂꯩꯕꯥꯛꯀꯤ ꯑꯣꯏꯕꯗ ꯆꯥꯗ 10.1ꯅꯤ꯫ ꯃꯤꯑꯣꯏ 620,008 ꯐꯈ꯭ꯔꯦ, ꯆꯥꯗ 83.25ꯅꯤ꯫ ꯁꯤꯈꯤꯕꯒꯤ ꯃꯁꯤꯡꯅ 10,283 ꯌꯧꯈ꯭ꯔꯦ꯫ ꯔꯥꯖꯁꯊꯥꯟꯗ ꯃꯤꯑꯣꯏ 167,279 ꯂꯩꯗꯨꯅ ꯂꯩꯕꯥꯛꯁꯤꯒꯤ ꯑꯣꯏꯕꯗ ꯆꯥꯗ 2.3ꯅꯤ꯫ ꯃꯤꯑꯣꯏ 143,984 ꯂꯥꯏꯆꯠ ꯑꯁꯤꯗꯒꯤ ꯐꯈ꯭ꯔꯦ꯫ ꯋꯦꯁ꯭ꯠ ꯕꯦꯡꯒꯜꯗ ꯀꯦꯁ ꯃꯁꯤꯡ 309,417 ꯁꯨꯈ꯭ꯔꯦ꯫ ꯐꯈꯤꯕꯅ 309,417ꯅꯤ, ꯆꯥꯗ 87.77ꯅꯤ꯫ ꯃꯤꯑꯣꯏ 5,870 ꯁꯤꯈ꯭ꯔꯦ, ꯆꯥꯗ 1.90ꯅꯤ꯫ ꯆꯇꯤꯁꯒꯔꯒꯤ ꯀꯦꯁ ꯃꯁꯤꯡ 1,53,515ꯅꯤ꯫ ꯐꯈꯤꯕꯒꯤ ꯃꯁꯤꯡꯅ 1,23,943ꯅꯤ, ꯆꯥꯗ ꯄꯥꯕꯗ 80.74ꯅꯤ꯫ Food and Agriculture Organization, FAO, ꯂꯤꯡꯈꯠꯈꯤꯕꯒꯤ 75ꯔꯛꯁꯨꯕ ꯄꯥꯂꯟꯒꯤ ꯅꯤꯡꯁꯤꯡ ꯁꯦꯜ ꯂꯨꯄꯥ 75ꯒꯤ ꯀꯣꯏꯟ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯔꯤꯂꯤꯖ ꯇꯧꯈ꯭ꯔꯦ꯫ ꯂꯣꯏꯅꯅ ꯋꯥꯔꯜꯗ ꯐꯨꯗ ꯗꯦꯕꯨ ꯅꯤꯡꯁꯤꯡꯕ ꯑꯣꯏꯅ ꯑꯅꯧꯕ ꯕꯥꯏꯑꯣ ꯐꯣꯔꯇꯤꯐꯥꯏꯗ ꯃꯈꯜ 17ꯈꯛꯁꯨ ꯂꯩꯕ ꯃꯤꯌꯥꯝꯗ ꯄ꯭ꯔꯥꯏꯝ ꯃꯤꯅꯤꯁꯇꯔ ꯃꯣꯗꯤꯅ ꯀꯠꯊꯣꯛꯈꯤ꯫ ꯃꯍꯥꯛꯅ ꯃꯤꯌꯥꯝꯗꯁꯨ ꯌꯥꯏꯐ ꯄꯥꯎꯖꯦꯜ ꯄꯤꯈꯤ꯫ ꯃꯥꯂꯦꯝꯒꯤ ꯑꯣꯏꯅ ꯃꯥꯜꯅ꯭ꯌꯨꯇ꯭ꯔꯤꯁꯟ ꯂꯧꯊꯣꯛꯅꯕ ꯍꯣꯠꯅꯔꯤꯕꯁꯤꯡꯗ ꯍꯔꯥꯎ ꯅꯨꯡꯉꯥꯏꯕ ꯐꯣꯡꯗꯣꯛꯈꯤ꯫ ꯀꯣꯔꯣꯅꯥ ꯚꯥꯏꯔꯁꯀꯤ ꯃꯇꯝꯗ ꯐꯥꯎꯕꯗ ꯏꯟꯗꯤꯌꯥꯅ ꯃꯥꯜꯅ꯭ꯌꯨꯇ꯭ꯔꯤꯁꯟꯒꯤ ꯃꯥꯌꯣꯛꯇ ꯊꯕꯛ ꯂꯧꯈꯠꯈꯤꯕꯒꯤꯗꯃꯛ ꯃꯍꯥꯛꯅ ꯊꯥꯒꯠꯈꯤ꯫ PM ꯃꯣꯗꯤꯅ ꯍꯥꯏꯈꯤꯕꯗ, ꯂꯩꯕꯥꯛ ꯑꯁꯤꯒꯤ ꯑꯦꯒ꯭ꯔꯤꯀꯜꯆꯔꯦꯜ ꯁꯥꯏꯟꯇꯤꯁꯁꯤꯡ, ꯂꯧꯃꯤꯁꯤꯡ, ꯑꯪꯒꯟꯋꯥꯗꯤ, ꯑꯥꯁꯥ ꯋꯥꯔꯀꯔꯁꯤꯡꯕꯨꯁꯨ ꯃꯈꯣꯏꯅ ꯃꯥꯜꯅ꯭ꯌꯨꯇ꯭ꯔꯤꯁꯟꯒꯤ ꯃꯥꯌꯣꯛꯇ ꯂꯧꯈꯠꯂꯤꯕ ꯊꯕꯛꯁꯤꯡꯒꯤꯗꯃꯛ ꯊꯥꯒꯠꯄ ꯐꯣꯡꯗꯣꯛꯈꯤ꯫ ꯍꯧꯖꯤꯛ ꯂꯩꯕꯥꯛ ꯑꯁꯤꯗ ꯄ꯭ꯔꯣꯇꯤꯟ, ꯑꯥꯏꯔꯟ, ꯖꯤꯡꯛꯅꯆꯤꯡꯕ ꯅ꯭ꯌꯨꯇ꯭ꯔꯤꯁꯤꯌꯁ ꯁꯕꯁꯇꯦꯟꯁꯁꯤꯡ ꯌꯥꯎꯕ ꯀ꯭ꯔꯣꯞ ꯍꯦꯟꯒꯠꯍꯜꯂꯦ꯫ ꯍꯟꯗꯛꯀꯤ ꯆꯍꯤꯒꯤ ꯅꯣꯕꯦꯜ ꯄꯤꯁ ꯄ꯭ꯔꯥꯏꯖ FAOꯒꯤ ꯋꯥꯔꯜꯗ ꯐꯨꯗ ꯄ꯭ꯔꯣꯒ꯭ꯔꯥꯝꯗ ꯄꯤꯔꯛꯄꯒꯤꯁꯨ ꯍꯔꯥꯎ ꯅꯨꯡꯉꯥꯏꯕ ꯐꯣꯡꯗꯣꯛꯈꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯁ꯭ꯇꯦꯠ ꯑꯁꯤꯗ ꯍꯧꯈꯤꯕ ꯄꯨꯡ 24ꯗ ꯃꯤꯑꯣꯏ 337 ꯀꯣꯚꯤꯗ-19 ꯄꯣꯖꯤꯇꯤꯚ ꯑꯣꯏꯕ ꯊꯦꯡꯅꯈ꯭ꯔꯦ, ꯃꯤꯑꯣꯏ ꯃꯉꯥꯅ ꯁꯤꯈ꯭ꯔꯦ꯫ ꯒ꯭ꯔꯣ, ꯅꯔꯤꯁ, ꯁꯁꯇꯦꯟ ꯇꯨꯒꯦꯗꯔ ꯍꯥꯏꯕ ꯊꯤꯝꯗ ꯋꯥꯔꯜꯗ ꯐꯨꯗ ꯗꯦ ꯄꯥꯡꯊꯣꯛꯈ꯭ꯔꯦ꯫ ꯂꯣꯏꯅꯅ ꯂꯨꯄꯥ 75ꯒꯤ ꯀꯣꯏꯟ ꯄ꯭ꯔꯥꯏꯝ ꯃꯤꯅꯤꯁꯇꯔ ꯃꯣꯗꯤꯅ ꯉꯁꯤ ꯔꯤꯂꯤꯖ ꯇꯧꯈ꯭ꯔꯦ꯫ ꯉꯁꯤꯒꯤꯗꯃꯛꯇꯗꯤ ꯄꯥꯎꯗꯝ ꯃꯇꯥꯡ ꯑꯁꯤꯗ ꯂꯣꯏꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯔꯤ꯫